ꯍꯦꯜꯂꯣ ꯒꯥꯏꯁ, ꯏꯆꯤꯟ ꯏꯅꯥꯎ ꯑꯍꯜ ꯂꯃꯟ ꯃꯌꯥꯝ ꯄꯨꯝꯅꯃꯛ, ꯒꯣꯕꯤꯟ ꯑꯦꯝ ꯁꯄꯣꯅ ꯑꯍꯥꯟꯕꯃꯛꯇꯗ ꯇꯔꯥꯝꯅ ꯑꯣꯛꯆꯔꯤ ꯑꯃꯁꯨꯡ ꯏꯈꯣꯡ ꯅꯣꯟꯅ ꯈꯨꯔꯨꯝꯖꯔꯤ꯫ ꯑꯩꯒꯤ ꯆꯦꯅꯦꯜꯁꯤꯕꯨ ꯅꯨꯡꯁꯤꯕꯤꯗꯨꯅ ꯌꯦꯡꯕꯤꯔꯤꯕ ꯏꯆꯤꯟ ꯏꯅꯥꯎ ꯃꯌꯥꯝ ꯄꯨꯝꯅꯃꯛꯄꯨꯁꯨ ꯍꯥꯏꯅꯤꯡꯉꯥꯏ ꯂꯩꯇꯅ ꯒꯣꯕꯤꯟ ꯑꯦꯝ ꯁꯄꯣꯔꯠꯀꯤ ꯃꯥꯏꯀꯩꯗꯒꯤ ꯊꯥꯒꯠꯆꯕ ꯐꯣꯡꯗꯣꯛꯆꯔꯤ꯫ ꯑꯗꯨ ꯏꯆꯤꯟ ꯏꯅꯥꯎ ꯃꯌꯥꯝ ꯄꯨꯝꯅꯃꯛ, ꯉꯁꯤꯗꯤ ꯕꯖꯥꯔ ꯆꯠꯇꯣꯏ ꯑꯗꯨꯛꯀꯤ ꯃꯇꯤꯛ ꯉꯜꯂꯦ ꯃꯌꯥꯝ꯫ ꯄꯨꯡ 1:30ꯃꯨꯛꯇ ꯇꯥꯔ ꯉꯥꯏꯔꯤ ꯌꯨꯝꯗꯒꯤ ꯊꯣꯛꯀꯦ ꯇꯧꯔꯤꯁꯦ ꯃꯌꯥꯝ꯫ ꯑꯗꯣ ꯍꯧꯖꯤꯛ ꯍꯧꯖꯤꯛ ꯕꯖꯥꯔꯗ ꯃꯤ ꯀꯌꯥꯝ ꯇꯤꯜꯂꯒꯦ ꯇꯤꯟꯗꯒꯦ ꯍꯥꯏꯕꯗꯨ ꯃꯌꯥꯝ ꯑꯩ ꯍꯣꯔꯦꯟ ꯕꯖꯥꯔ ꯌꯧꯔꯒ ꯃꯊꯪ ꯃꯊꯪ ꯎꯠꯆꯔꯛꯀꯦ ꯃꯌꯥꯝ꯫ ꯑꯗꯨ ꯃꯌꯥꯝ ꯆꯠꯂꯁꯤ ꯃꯌꯥꯝ꯫ ꯑꯗꯨ ꯃꯌꯥꯝ ꯌꯧꯔꯦ, ꯅꯥꯒꯥꯃꯄꯥꯜ ꯌꯧꯁꯜꯂꯦ ꯍꯧꯖꯤꯛ ꯂꯩꯔꯦ꯫ ꯄꯨꯡ 2:30ꯗ ꯄꯣꯠ ꯐꯖꯅ ꯐꯪꯉꯅꯤ, ꯂꯩꯕ ꯂꯥꯛꯄ ꯌꯥꯔꯦ꯫ ꯐꯖꯔꯦ, ꯀꯤꯍꯣꯝ ꯌꯣꯟꯕ ꯍꯧꯔꯦ꯫ ꯃꯥ ꯂꯩꯔꯦ ꯃꯌꯥꯝ꯫ ꯃꯤ ꯏꯇꯥꯛ ꯇꯥꯏ, ꯗꯨꯀꯥꯟ ꯅꯨꯡꯒꯥꯟ ꯑꯝꯇ ꯍꯥꯡꯗ꯭ꯔꯤ꯫ ꯇꯧꯕꯨꯜ ꯈꯨꯖꯨꯃꯥꯂꯣꯡꯒꯤ ꯀꯥꯡꯕꯨꯒꯤ ꯊꯕꯤ ꯂꯩꯔꯦ, ꯁꯦꯕꯣꯠ, ꯈꯥꯃꯦꯟ ꯑꯁꯤꯟꯕꯤ ꯃꯥ ꯂꯩꯔꯦ ꯃꯌꯥꯝ꯫ ꯄꯣꯠ ꯌꯣꯟꯕ ꯍꯧꯔꯁꯦ ꯃꯌꯥꯝ꯫ ꯑꯗꯨꯗꯤ ꯄ꯭ꯔꯦꯛ ꯄ꯭ꯔꯦꯛ ꯂꯥꯎꯕꯤ ꯌꯣꯟꯒꯥꯏꯕ ꯍꯧꯔꯒꯦ ꯃꯌꯥꯝ꯫ ꯍꯥꯏꯊꯔꯒꯦ ꯃꯌꯥꯝ꯫ ꯃꯥꯏ ꯐꯤ ꯊꯥꯕ ꯍꯧꯔꯦ, ꯁꯥ ꯃꯔꯣꯏ ꯍꯥꯏꯊꯔꯒꯦ ꯃꯌꯥꯝ꯫ ꯈꯣꯏꯃꯤꯇꯥꯒꯤꯗ ꯊꯔꯣ ꯌꯥꯎꯔꯤ, ꯁꯛꯀꯥꯏꯔꯦ, ꯑꯗꯨꯁꯨ ꯂꯧꯁꯤꯟꯕꯤꯌꯨ꯫ ꯐꯖꯕꯅꯤ, ꯎꯇꯤ ꯊꯥꯛꯎ꯫ ꯎꯇꯤ ꯊꯥꯛꯎ, ꯎꯇꯤ ꯊꯥꯛꯎ꯫ ꯃꯦꯒꯟꯅ ꯔꯤꯛꯁꯣ ꯃꯊꯛꯇ ꯇꯨꯝꯃꯤ, ꯇꯨꯝꯕꯗꯒꯤ ꯇꯧꯔꯦ, ꯇꯪꯈꯥꯏ ꯆꯠꯂꯦ꯫ ꯑꯗꯣ ꯇꯨꯡꯗ ꯂꯩꯗꯣ꯫ 200ꯒꯤꯁꯦ ꯃꯥ꯫ ꯇꯔꯨꯛ, ꯇꯔꯦꯠ, ꯇꯔꯦꯠ, ꯅꯤꯄꯥꯜ꯫ ꯀꯗꯥꯏꯅꯣ ꯁꯤꯅ ꯊꯕꯛ? ꯑꯣ, ꯏꯇꯩꯃꯒꯤ꯫ ꯍꯥ? ꯃꯣꯔꯣꯛꯁꯤꯔꯣ? 60 ꯑꯣꯜꯂꯦ꯫ ꯏꯇꯩꯃ, ꯀꯩꯅꯣ, ꯑꯇꯩ ꯌꯥꯎꯕꯤꯔꯗꯤ ꯏꯇꯩꯃ꯫ ꯇꯨ ꯌꯥꯎꯕ, ꯇꯨ, ꯇꯨ, ꯇꯨ꯫ ꯍꯣꯏ, ꯃꯁꯥ ꯃꯁꯥ꯫ 500 ꯌꯥꯎꯔꯦ꯫ ꯎꯁꯣꯏ 150, 150 ꯄꯤꯔꯛꯑꯣ꯫ ꯎꯁꯣꯏꯗꯤ ꯀꯩꯅꯣ, ꯆꯍꯤ ꯀꯌꯥ ꯁꯨꯔꯒꯦꯕ? ꯆꯍꯤ 2꯫ ꯏꯇꯩꯃ, ꯅꯪ ꯀꯩꯀꯩ ꯊꯝꯃꯝꯃꯣ ꯍꯥꯏꯅꯣ? ꯏꯇꯩꯃ, ꯂꯨꯄꯥ 200ꯒꯤꯁꯦ꯫ ꯄꯩꯁꯥꯒꯗꯣ ꯈꯔ ꯌꯥꯝ ꯃꯄꯥꯛ ꯃꯄꯥꯛ ꯊꯤꯌꯨꯅꯦꯍꯦ, ꯅꯨꯄꯤ ꯅꯪꯕꯨ꯫ ꯑꯩꯅ ꯁꯣꯝꯗ ꯐꯣꯟ꯫ ꯑꯣꯜꯂꯣ, ꯑꯣꯜꯂꯣ, ꯍꯨꯏ ꯆꯠꯂꯣ꯫ ꯌꯥꯝ ꯆꯤꯜꯂꯦ꯫ ꯄꯩꯁꯥ ꯈꯨꯠꯆꯤꯟ ꯑꯃ, ꯑꯃ, ꯑꯅꯤ, ꯑꯍꯨꯝ, ꯃꯔꯤ, ꯃꯉꯥ꯫ ꯄꯥꯝꯅꯗꯦꯅꯦ ꯄꯩꯁꯥ꯫ ꯃꯌꯥꯝ ꯆꯥ ꯂꯥꯛꯑꯦ, ꯆꯥ ꯑꯃ ꯊꯛꯆꯜꯂꯒꯦ꯫ ꯆꯥꯎ ꯇꯥꯅꯣꯏꯅ ꯐꯤ ꯏꯅꯥꯎ꯫ ꯑꯩꯈꯣꯏ ꯏꯅꯥꯎ ꯃꯁꯛꯇꯤ ꯎꯠꯆꯔꯣꯏ, ꯑꯗꯨꯒ ꯑꯩꯈꯣꯏ ꯀꯩꯅꯣ ꯍꯥꯏꯗꯅ ꯑꯩꯈꯣꯏꯒꯤ ꯕꯖꯥꯔꯗꯕꯨ ꯂꯥꯛꯑꯗꯤ ꯊꯕꯛ ꯁꯨꯐꯝ ꯉꯥꯛꯇꯅꯤ ꯃꯌꯥꯝ꯫ ꯑꯩꯈꯣꯏꯒꯤ ꯄꯩꯁꯥ ꯇꯥꯟꯐꯝ ꯂꯩꯇꯦꯅ ꯋꯥꯔꯨ ꯋꯥꯕꯤꯔꯅꯨ ꯃꯌꯥꯝ꯫ ꯕꯖꯥꯔꯗ ꯂꯥꯛꯑ ꯆꯥ ꯌꯣꯜꯂꯁꯨ ꯄꯩꯁꯥ ꯂꯨꯄꯥ ꯅꯣꯡꯃ 500, 1000 ꯐꯪꯕ ꯌꯥꯏ ꯃꯌꯥꯝ꯫ ꯄꯣꯠ ꯊꯥꯡꯕꯕꯨ ꯑꯣꯏꯔꯣ ꯃꯌꯥꯝ ꯀꯣ꯫ ꯑꯗꯨꯅ ꯌꯦꯔꯨꯝ ꯌꯣꯟꯕꯕꯨ ꯑꯣꯏꯔꯣ, ꯇꯂꯞ ꯌꯣꯟꯕꯕꯨ ꯑꯣꯏꯔꯣ, ꯀ꯭ꯋꯥ ꯌꯣꯟꯕꯕꯨ ꯑꯣꯏꯔꯣ, ꯑꯦꯅꯤ ꯄꯣꯠ ꯈꯨꯗꯤꯡꯃꯛ ꯌꯣꯟꯕ ꯑꯣꯏꯔꯣ ꯃꯌꯥꯝ ꯁꯤ꯫ ꯑꯩꯈꯣꯏ ꯏꯅꯥꯎ ꯃꯁꯛꯇꯤ ꯎꯠꯆꯔꯔꯣꯏ, ꯃꯣꯏ ꯍꯧꯖꯤꯛ ꯂꯥꯏꯔꯤꯛ ꯂꯥꯏꯁꯨ ꯇꯝꯕꯅꯤꯅ ꯎꯠꯄꯗ ꯅꯨꯡꯉꯥꯏꯇ꯭ꯔꯦ꯫ ꯑꯗꯨ ꯃꯣꯏꯁꯦ ꯍꯧꯖꯤꯛ ꯌꯥꯝ ꯐꯕꯅ ꯑꯩꯅ ꯃꯣꯏꯁꯦ ꯀꯜꯂꯛꯆꯕ, ꯃꯣꯏꯅ ꯄꯨꯔꯛꯄ ꯈꯨꯗꯤꯡꯃꯛ ꯑꯩ ꯊꯛꯆꯩ꯫ ꯍꯥꯏꯗꯤ ꯃꯣꯏ ꯍꯧꯖꯤꯛ ꯐꯥꯔꯁ ꯁꯦꯃꯤꯁꯇꯔ, ꯁꯦꯀꯦꯟ ꯁꯦꯃꯤꯁꯇꯔ ꯑꯩꯈꯣꯏ ꯂꯥꯏꯔꯤꯛ ꯇꯝꯃꯤꯕ ꯁꯥꯇ꯭ꯔ ꯉꯥꯛꯇꯅꯤ꯫ ꯃꯣꯏ ꯑꯗꯨ ꯑꯣꯏꯔꯒꯁꯨ ꯃꯣꯏ ꯄꯩꯁꯥ ꯇꯥꯟꯅꯤꯡꯕ ꯋꯥꯈꯜꯂꯣꯟ ꯑꯃ ꯂꯩꯕ꯫ ꯁꯨꯃꯥꯏꯅ ꯑꯩꯈꯣꯏ ꯏꯟꯈꯠꯂꯛꯏꯕ ꯅꯍꯥꯁꯤꯡꯁꯤꯅ ꯁꯤꯒꯨꯝꯕꯒꯤ ꯋꯥꯈꯜꯂꯣꯟ ꯊꯧꯅꯥ ꯉꯥꯛꯇ ꯑꯣꯏꯔꯒꯗꯤ ꯑꯩꯈꯣꯏꯒꯤ ꯂꯩꯔꯤꯕ ꯃꯅꯤꯄꯨꯔꯒꯤ ꯃꯤꯌꯥꯝ ꯄꯨꯝꯅꯃꯛ ꯂꯣꯏ ꯆꯥꯎꯈꯠꯄ ꯑꯣꯏꯅꯤ꯫ ꯅꯤꯁꯥ ꯄꯁꯥꯗ ꯇꯥꯎꯔꯒ ꯂꯩꯕꯒꯤ ꯃꯍꯨꯠꯇ ꯑꯩꯈꯣꯏꯒꯤ ꯄꯩꯁꯥ ꯇꯥꯟꯕ ꯍꯥꯏꯕꯁꯤ ꯃꯊꯧ ꯇꯥꯏ ꯌꯥꯝꯅ꯫ ꯍꯥꯏꯗꯤ ꯇꯨꯡꯒꯤ ꯄꯨꯟꯁꯤꯗ ꯌꯥꯝ ꯅꯨꯡꯉꯥꯏ ꯌꯥꯏꯐꯅ ꯂꯩꯅꯕꯒꯤꯗꯃꯛꯇ꯫ ꯑꯗꯨ ꯃꯌꯥꯝꯅ ꯍꯦꯟꯅ ꯈꯪꯕꯤꯔꯦ꯫ ꯑꯗꯨ ꯃꯌꯥꯝ ꯑꯗꯨ ꯆꯥ ꯂꯥꯛꯑꯦ, ꯏꯅꯥꯎꯒꯤꯅ ꯍꯩꯕ ꯆꯥꯁꯦ ꯍꯥꯎꯕ꯭ꯔꯥ ꯌꯦꯡꯉꯒꯦ꯫ ꯌꯥꯝ ꯍꯥꯎꯗꯤ ꯍꯥꯎꯕꯅꯤ ꯅꯨꯡꯇꯤꯒꯤ꯫ ꯉꯁꯤꯒꯤ ꯃꯍꯥꯎꯁꯤꯅ ꯍꯦꯟꯅ ꯂꯩꯕ꯭ꯔꯥ ꯍꯥꯏꯕꯗꯨ ꯌꯦꯡꯉꯒꯦ ꯃꯌꯥꯝ꯫ ꯌꯥꯝ ꯊꯤ ꯍꯥꯎꯋꯦ ꯃꯌꯥꯝ꯫ 100ꯒꯤ ꯄꯂꯦꯝ ꯀꯌꯥꯒꯤ? ꯄꯂꯦꯝ ꯑꯃ꯫ 100ꯒꯤ ꯀꯌꯥꯒꯤꯅꯣ? ꯃꯔꯤ, ꯃꯉꯥ꯫ ꯑꯃ ꯍꯥꯞꯄꯤꯌꯨ꯫ ꯀꯩ ꯂꯝꯗ ꯌꯣꯟꯕꯅꯣ, ꯏꯃꯥ? ꯍꯥ? ꯀꯩ ꯂꯝꯗ ꯌꯣꯜꯂꯤꯅꯣ, ꯏꯃꯥ ꯍꯣꯏꯕꯣ? ꯄꯥꯔꯀꯤꯡꯗꯅꯤ꯫ ꯑꯗꯣ ꯄꯥꯔꯀꯤꯡꯗ, ꯑꯣꯀꯦ, ꯔꯣꯖꯔ꯫ ꯃꯌꯥꯝ ꯖꯣꯔꯣ ꯁꯤꯔꯣ, ꯍꯌꯦꯡ ꯂꯥꯛꯑꯣ, ꯄꯜꯂꯤ ꯑꯃ꯫ ꯅꯨꯡꯇꯤ ꯂꯩꯕ ꯂꯥꯛꯑꯣ, ꯈꯪꯅꯁꯤ, ꯏꯃꯥꯟꯅꯕꯤ ꯑꯣꯏꯅꯁꯤ, ꯀꯥꯟꯅ ꯄꯣꯠꯇꯦ꯫ ꯑꯗꯨꯝ ꯐꯖꯅ꯫ ꯑꯗꯨꯝ ꯐꯖꯅ꯫ ꯑꯩꯈꯣꯏꯁꯨ ꯏꯃꯥꯟꯅꯕꯤ꯫ ꯈꯥꯃꯦꯟꯒꯗꯤ ꯄꯥꯝꯗꯕ, ꯈꯥꯃꯦꯟ ꯑꯁꯥꯡꯕꯤ ꯌꯥꯎꯔꯤꯌꯦ꯫ ꯂꯥꯛꯑꯣ, ꯄꯥꯕꯤ ꯂꯥꯛꯑꯣ, ꯄꯥꯕꯤ ꯂꯥꯛꯑꯣ꯫ ꯀꯌꯥ ꯂꯧꯒꯦ ꯍꯥꯏꯕ꯭ꯔꯥ? ꯐꯖꯕꯅꯤ, ꯏ ꯑꯗꯨ ꯍꯦꯟꯅ ꯐꯖꯕ ꯃꯔꯣꯏ ꯂꯩ, ꯄꯥꯕꯤ꯫ 100ꯒꯤ? ꯑꯍꯨꯝ, ꯃꯔꯤ꯫ 27ꯇ꯫ ꯊꯕꯤꯗꯤ ꯌꯥꯝ ꯐꯖꯕꯅꯦ꯫ 30 ꯄꯤꯔꯣ ꯌꯥꯔꯦ꯫ ꯑꯃ꯫ ꯑꯩ ꯃꯍꯨꯠꯂꯦ ꯑꯗꯨ꯫ ꯃꯉꯥ꯫ ꯑꯗꯩꯗꯤ ꯍꯦꯟꯅ ꯑꯩ ꯉꯝꯃꯔꯣꯏ꯫ ꯄ꯭ꯔꯦꯛ ꯄ꯭ꯔꯦꯛ ꯂꯥꯎꯕꯤ ꯁꯥꯃꯔꯣꯏ꯫ ꯑꯩ ꯃꯌꯥꯝ ꯃꯊꯪ, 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 ꯃꯊꯪ꯫ ꯌꯣꯟꯗꯕꯩ ꯃꯑꯣꯡ ꯑꯩ ꯌꯣꯟꯊꯔꯛꯀꯦ ꯃꯌꯥꯝ꯫ ꯈꯥꯃꯦꯟ ꯈꯥꯕꯤ ꯂꯩꯔꯤ꯫ ꯁꯤꯗ ꯈꯥꯃꯦꯟ ꯈꯥꯕꯤ ꯁꯦꯔꯦꯡ ꯍꯥꯞꯄꯗꯤ ꯀꯩꯝ ꯇꯧꯔꯣꯏ꯫ ꯃꯔꯣꯏ ꯅꯄꯥꯛꯄꯤ, ꯍꯋꯥꯏ ꯑꯁꯥꯡꯕꯤ, ꯄꯣꯡ ꯍꯋꯥꯏꯁꯨ ꯌꯥꯎꯔꯦ꯫ ꯐꯖꯩ, ꯐꯥꯔꯁ ꯀ꯭ꯂꯥꯁ꯫ ꯁꯦ ꯌꯦꯡꯉꯨꯁꯦ꯫ ꯎꯏꯔꯦ, ꯇꯨꯝꯅꯤꯡꯉꯦ ꯏꯁꯥꯁꯦ꯫ ꯀꯔꯤꯒꯤ ꯇꯨꯝꯅꯤꯡꯕꯅꯣ? ꯄꯣꯠ ꯂꯥꯛꯑꯒ꯫ ꯀꯌꯥ ꯍꯦ? ꯁꯥ ꯃꯔꯣꯏꯒ ꯂꯨꯄꯥ 100 ꯐꯥꯎ ꯁꯤꯕꯨ ꯁꯤꯠꯇꯦ꯫ ꯌꯣꯟꯕ ꯌꯥꯗꯦ ꯍꯥꯏꯕ ꯂꯩꯇꯦ꯫ ꯍꯥꯏ, ꯃꯌꯥꯝ ꯄꯣꯠ ꯌꯣꯟꯕ ꯂꯩꯁꯟꯕ ꯂꯥꯛꯄꯁꯦ ꯃꯌꯥꯝ ꯑꯍꯣꯡꯕ ꯃꯃꯜꯗ ꯍꯧꯖꯤꯛ꯫ ꯊꯧꯅꯥ ꯌꯥꯝꯅ ꯐꯕ ꯏꯅꯥꯎ ꯑꯅꯤ ꯑꯃꯁꯨ ꯂꯥꯛꯁꯜꯂꯦ, ꯁꯪꯒꯣꯝ ꯑꯐꯝꯕ ꯄꯨꯔꯒ꯫ ꯁꯤ ꯂꯩ ꯏꯅꯥꯎ ꯑꯅꯤꯗꯣ ꯁꯣꯝꯗ ꯂꯩꯔꯦ꯫ ꯃꯈꯣꯏ ꯁꯨꯃꯥꯏꯅ ꯇꯧꯕ ꯌꯥꯝꯅ ꯅꯝꯕꯗ ꯀꯩꯅꯣꯅꯦ ꯃꯥꯗꯤ꯫ ꯁꯦ꯫ ꯉꯝꯗꯗꯅ ꯐꯃꯨꯡꯗ ꯍꯤꯞ ꯂꯩꯕꯗꯣ ꯐꯣꯟ ꯈꯔ ꯌꯦꯡꯉꯦ꯫ ꯑꯩ ꯉꯥꯛꯇ ꯊꯣꯛꯂꯛꯄ ꯏꯇꯩꯃ꯫ ꯁꯦꯝꯄꯨꯗꯣ ꯊꯨꯒꯥꯏꯗꯅ ꯂꯨꯄꯥ ꯀꯌꯥ ꯂꯦꯝꯃꯕ? ꯂꯨꯄꯥ 28,000꯫ ꯑꯩꯅ ꯅꯣꯡꯃ ꯅꯣꯡꯃꯩ ꯒꯣꯕꯤꯟꯗꯅꯦ ꯑꯩꯅ ꯅꯝꯃꯤꯁꯦ, ꯒꯣꯕꯤꯟꯒꯤ ꯄꯣꯠ ꯁꯤꯠꯅꯕ꯫ ꯄꯣꯠ ꯁꯤꯠꯅꯕ ꯑꯗꯨꯅꯦ꯫ ꯅꯨꯄꯤ ꯃꯌꯥꯝꯁꯤꯅ ꯒꯣꯕꯤꯟ, ꯒꯣꯕꯤꯟ, ꯒꯣꯕꯤꯟ ꯍꯥꯏꯅ꯫ ꯀꯩꯊꯦꯜ ꯀꯥꯕꯩ ꯁꯥꯔꯕ? ꯀꯩꯀꯩꯗꯤ ꯇꯧꯔꯦ ꯑꯗꯨꯒ? ꯀꯩꯅꯣ ꯇꯧꯗꯦ, ꯇꯤꯟ ꯀꯨꯞꯇꯦ, ꯃꯥꯏ ꯀꯨꯞꯄ ꯇꯥꯏꯃꯤꯡ ꯈꯤꯇꯪ ꯋꯥꯠꯂꯤ꯫ ꯊꯥ ꯑꯅꯤ ꯑꯍꯨꯝ ꯂꯩꯔ ꯀꯨꯞꯄꯗ ꯍꯩꯕ ꯂꯣꯏꯔꯦ꯫ ꯒꯣꯕꯤꯟ, ꯆꯥ ꯌꯧꯔꯦ, ꯆꯥ ꯌꯧꯔꯦ, ꯒꯣꯕꯤꯟ꯫ ꯁꯪꯒꯣꯝꯅꯤ꯫ ꯑꯩꯗꯤ ꯄ꯭ꯔꯦꯛ ꯂꯥꯎꯕ ꯁꯪꯒꯣꯝ꯫ ꯊꯛꯆꯟꯒꯦ ꯑꯃꯨꯛ ꯅ꯫ ꯄꯦꯛ ꯄꯦꯛ ꯂꯥꯎꯕ ꯁꯪꯒꯣꯝ ꯊꯛꯍꯧꯔꯣ ꯅꯪ꯫ ꯍꯛꯆꯥꯡ ꯐꯅꯕ ꯁꯪꯒꯣꯝ ꯂꯣꯏ ꯇꯩꯔꯝꯕꯅꯤ꯫ ꯌꯥꯝ ꯊꯥꯒꯠꯆꯔꯤ ꯏꯅꯥꯎ ꯑꯅꯤꯕꯨ, ꯁꯨꯃꯥꯏꯅ ꯇꯧꯅ ꯍꯨꯔꯥꯟ ꯆꯤꯟꯊꯤ ꯇꯧꯗꯧ ꯃꯍꯨꯠꯇ, ꯃꯇꯝ ꯃꯥꯡꯗꯅ ꯅꯪꯍꯟꯗꯅ ꯂꯩꯍꯟꯗꯣꯏ ꯃꯍꯨꯠꯇ, ꯂꯩꯗꯣꯏ ꯃꯍꯨꯠꯇ, ꯑꯩꯈꯣꯏꯁꯨ ꯍꯛꯆꯥꯡ ꯐꯕ, ꯃꯈꯣꯏꯁꯨ ꯄꯩꯁꯥ ꯐꯪꯕ꯫ ꯌꯥꯝꯅ thank you, thank you. ꯑꯁ, ꯂꯣꯏꯔꯦ꯫ ꯊꯕꯛ ꯀꯟꯅ ꯁꯨꯁꯤ ꯃꯌꯥꯝ꯫ ꯆꯥ ꯌꯣꯟꯕ ꯑꯣꯏꯔꯣ, ꯁꯪꯒꯣꯝ ꯌꯣꯟꯕ ꯑꯣꯏꯔꯣ, ꯑꯦꯅꯤ, ꯑꯃꯕꯨ ꯌꯣꯟꯕ ꯑꯣꯏꯔꯣ, ꯑꯃꯕꯨ ꯌꯣꯟꯕ ꯑꯣꯏꯔꯣ, ꯑꯩꯈꯣꯏ ꯍꯨꯔꯥꯟ ꯆꯤꯟꯊꯤ ꯇꯧꯗꯕꯤꯗ ꯋꯥꯅ ꯁꯨꯁꯤ, ꯋꯥꯅ ꯑꯍꯥꯎꯕ ꯆꯥꯊꯣꯛꯁꯤ꯫ ꯑꯗꯨꯒ ꯂꯣꯏꯅꯅ ꯄꯩꯁꯥ ꯄꯥꯏꯅꯕ, ꯇꯨꯝꯕ ꯆꯥꯕ ꯅꯨꯡꯉꯥꯏꯅꯕ ꯑꯍꯥꯎꯕ ꯆꯥꯁꯤ, ꯇꯨꯝꯕ ꯆꯥꯕ ꯅꯨꯡꯉꯥꯏꯅꯕ ꯄꯩꯁꯥ ꯄꯥꯏꯅꯕ ꯈꯪꯗ ꯇꯨꯡꯒꯤ ꯃꯤꯔꯣꯟꯒꯤꯗꯃꯛꯇ ꯑꯩꯈꯣꯏꯁꯦ ꯑꯐꯕ ꯃꯤ ꯑꯃ ꯑꯣꯏꯁꯤ ꯃꯌꯥꯝ꯫ Thank you. All the best. 50ꯒꯤ ꯑꯃ, ꯑꯅꯤ, ꯑꯍꯨꯝ, ꯃꯔꯤ꯫ ꯀꯩꯅꯣ, ꯏꯃꯥ, ꯅꯪ 50 ꯄꯤꯅꯤ ꯌꯥꯎꯕ꯭ꯔꯣ? ꯑꯁ, ꯐꯥꯠꯇꯦ꯫ ꯐꯥꯠ 50 ꯄꯤꯅꯤ ꯌꯥꯎꯋꯦ, ꯏꯃꯥ, 50 ꯄꯤꯅꯤ ꯑꯃꯇꯪ ꯄꯤꯕꯤꯌꯨ꯫ ꯈꯥꯡꯉꯦ, ꯇꯦꯛꯑꯦ ꯇꯣ, ꯐꯥꯟ ꯐꯝꯕꯗ ꯐꯖꯔꯦ, ꯐꯤꯂꯝ ꯇꯥꯔꯦ꯫ ꯃꯌꯥꯝ ꯁꯧꯒ꯭ꯔꯤꯁꯨ ꯂꯩꯔꯦ, ꯈꯥꯃꯦꯟ ꯑꯈꯥꯕꯤ ꯂꯩꯔꯦ꯫ ꯄꯣꯠꯁꯤꯡꯁꯦ ꯃꯁꯤ ꯏꯔꯦꯡ ꯂꯦꯡꯗꯦ, ꯉꯁꯤꯗꯤ ꯇꯨꯃꯤꯟꯐꯨ ꯄꯥꯏꯗ꯭ꯔꯦ꯫ ꯁꯧꯒ꯭ꯔꯤ 12 ꯂꯧꯔ ꯄꯥꯜꯂꯦ꯫ ꯄꯤꯊꯣꯛꯑꯅꯨ, ꯖꯣꯔꯣ ꯖꯣꯔꯣ ꯄꯤꯊꯣꯛꯑꯅꯨ, ꯍꯣꯡꯅ꯫ ꯄꯤꯊꯣꯛꯑꯒꯦꯕ? ꯖꯣꯔꯣ ꯖꯣꯔꯣ ꯄꯤꯔꯦ, ꯖꯣꯔꯣ ꯖꯣꯔꯣ꯫ ꯄ꯭ꯔꯦꯛ ꯄ꯭ꯔꯦꯛ ꯂꯥꯎꯕꯤ ꯁꯧꯒ꯭ꯔꯤ꯫ ꯁꯤꯗ ꯂꯩ ꯍꯧꯖꯤꯛ ꯁꯥ ꯃꯔꯣꯏ, ꯃꯣꯔꯣꯛ ꯑꯇꯦꯛꯄꯤ, ꯃꯥꯏꯔꯦꯟ, ꯊꯔꯣꯏ, ꯏꯀꯥꯏꯊꯕꯤ꯫ ꯑꯣ, ꯔꯥꯖꯃꯥ ꯅꯨꯡꯂꯥ꯫ ꯃꯤ ꯇꯨꯃꯤꯟ ꯑꯝꯇ ꯄꯥꯏꯗꯦ, ꯄꯣꯠ ꯂꯩꯕ ꯂꯥꯛꯇꯦ꯫ ꯏꯍꯥꯡ ꯍꯥꯡꯉꯤ, ꯏꯇꯥꯛ ꯇꯥꯛꯑꯦ ꯃꯤ꯫ ꯃꯤ ꯂꯩꯇ꯭ꯔꯦ꯫ ꯀꯩꯊꯦꯜ ꯀꯥꯗꯧꯕ ꯃꯤ ꯂꯩꯇ꯭ꯔꯕ ꯈꯪꯗꯦ, ꯄꯣꯠ ꯂꯩꯕ ꯂꯥꯛꯄ ꯃꯤ ꯂꯩꯇ꯭ꯔꯕ ꯈꯪꯗꯦ꯫ ꯏꯇꯩꯃ ꯑꯃꯅ ꯆꯨꯖꯥꯛ ꯀꯟꯅ ꯈꯟꯕꯤꯔꯤ ꯁꯣꯝꯗ꯫ ꯐꯣꯇꯣ ꯀꯥꯞꯄꯨ꯫ ꯐꯣꯇꯣ ꯀꯥꯞꯀꯦ, ꯄꯂꯦꯝ, ꯏꯃꯥꯗ ꯀꯥꯞꯁꯟꯒꯦ꯫ ꯆꯨꯖꯥꯛꯂꯣ? 10ꯃꯔꯤ 10ꯃꯔꯤ ꯁꯥꯒꯦ꯫ ꯑꯣ, ꯏꯃꯥ, ꯏꯇꯩꯃ ꯆꯨꯖꯥꯛꯁꯤ ꯂꯣꯏ ꯀꯨꯞꯀꯅꯤꯍꯦ꯫ 12 ꯁꯥꯒꯦ ꯂꯥꯛꯑꯣ, ꯏꯃꯥ ꯄꯂꯦꯝ꯫ 12꯫ ꯅꯪꯒꯤꯔꯣ? ꯃꯥꯅꯦ, ꯑꯩꯒꯤꯅꯦ, 12꯫ ꯑꯣ꯫ ꯒꯣꯕꯤꯟ, ꯈꯥꯃꯦꯟ ꯑꯈꯥꯕꯁꯤ ꯀꯌꯥꯅꯣ? 80꯫ ꯒꯣꯕꯤꯟꯒꯤꯅꯤ, ꯒꯣꯕꯤꯒꯤꯅꯤ꯫ ꯀꯦꯖꯤ 2꯫ ꯉꯝꯃꯣꯏ, ꯍꯥꯞꯄꯗꯤ ꯉꯝꯃꯣꯏ꯫ ꯍꯣꯏ, ꯏꯇꯩꯃ, ꯃꯥ ꯈꯔ ꯂꯧꯔꯗꯤ ꯌꯥꯔꯔꯣꯏ, ꯆꯥꯎ ꯆꯥꯎꯔ ꯑꯩꯈꯣꯏ ꯈꯔ ꯂꯧꯕꯅ ꯃꯄꯨ ꯃꯁꯤꯡ 80 ꯇꯥꯛ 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 ꯈꯨꯠꯇ ꯄꯥꯏꯔꯒ ꯍꯥꯝꯗ꯭ꯔꯗꯤ ꯂꯣꯏ ꯆꯪꯉꯕꯅꯤ, ꯏꯇꯩꯃ꯫ ꯍꯣꯡꯅ ꯄꯤꯕ ꯄꯣꯠꯇꯣ ꯀꯌꯥ ꯍꯦꯛ ꯀꯌꯥ ꯇꯧꯔꯤꯒꯗꯣ? 10ꯃꯔꯤ 10ꯃꯔꯤ ꯁꯥꯏ꯫ ꯍꯣꯡꯅ ꯄꯤꯕ ꯂꯨꯄꯥ 100ꯒ 700 ꯄꯤꯕ ꯄꯣꯠꯇꯨ ꯅꯪꯅ ꯍꯣꯡꯅ ꯄꯤꯕ ꯄꯣꯠꯇꯨꯗ ꯑꯃꯨꯛ ꯄꯤ, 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 ꯒ꯭ꯌꯥꯟ ꯇꯥꯗꯦ ꯑꯩꯈꯣꯏ꯫ ꯀꯌꯥꯕꯁꯦ? 10ꯃꯔꯤ 10ꯃꯔꯤ ꯑꯃꯗ꯫ ꯄ꯭ꯔꯦꯛ ꯂꯥꯎꯕꯤ ꯂꯧ꯫ ꯄ꯭ꯔꯦꯛ ꯂꯥꯎꯕꯤ 10ꯃꯔꯤ 100꯫ ꯂꯨꯄꯥ 10ꯃꯔꯤ 100ꯒꯤ ꯀꯌꯥ ꯇꯥꯔꯦ? 53, 106꯫ ꯃꯌꯥꯝ ꯚꯦꯖꯤꯇꯦꯕꯜ ꯌꯣꯟꯕꯁꯦ ꯑꯗꯨꯛꯀꯤ ꯃꯇꯤꯛ ꯅꯨꯡꯉꯥꯏ꯫ ꯁꯥ ꯃꯔꯣꯏ 12 ꯌꯣꯜꯂꯦ ꯃꯌꯥꯝ꯫ ꯁꯤ ꯈꯤꯇꯪ ꯉꯥꯏꯔꯦ꯫ ꯁꯤꯗ ꯕꯣꯔꯥ ꯂꯩꯕ ꯂꯩꯇ꯭ꯔꯦ꯫ ꯁꯥ ꯏꯀꯥꯏꯊꯕꯤ ꯂꯩꯇ꯭ꯔꯦ꯫ ꯈꯥꯃꯦꯟ ꯂꯩꯇ꯭ꯔꯦ꯫ ꯈꯥꯃꯦꯟ ꯂꯨꯄꯥ 55 ꯊꯥꯔꯦ, ꯂꯣꯏꯁꯟꯈ꯭ꯔꯦ, ꯐꯤꯂꯝ ꯇꯥꯔꯦ꯫ ꯍꯧꯖꯤꯛ ꯁꯤ ꯂꯩꯔꯦ꯫ ꯁꯤ ꯈꯤꯇꯪ ꯉꯥꯏꯁꯜꯂꯛꯑꯦ ꯁꯥ ꯃꯔꯣꯏꯁꯦ꯫ ꯃꯌꯥꯝ ꯌꯥꯝ ꯅꯨꯡꯉꯥꯏꯔꯦ꯫ ꯁꯤ ꯂꯣꯏꯔ ꯃꯇꯨꯡꯁꯤꯗ ꯑꯩ ꯍꯧꯖꯤꯛ ꯉꯁꯤ ꯐꯦꯟ ꯑꯃ ꯂꯩꯔꯨꯒꯦ, ꯇꯦꯕꯜ ꯐꯦꯟ ꯑꯃ ꯂꯩꯔꯨꯒꯦ꯫ ꯃꯌꯥꯝ ꯌꯥꯝ ꯁꯥꯏ ꯍꯧꯖꯤꯛꯀꯥꯟꯁꯦ, ꯑꯗꯨꯛꯀꯤ ꯃꯇꯤꯛ ꯅꯨꯡꯁꯥꯒꯤ ꯃꯩꯁꯥ ꯌꯨꯝꯗ ꯍꯤꯞꯄ ꯃꯇꯝꯗ ꯑꯗꯨꯛꯀꯤ ꯃꯇꯤꯛ ꯂꯩꯕ ꯉꯝꯗ꯭ꯔꯦ, ꯈꯥꯡ ꯉꯝꯗ꯭ꯔꯦ꯫ ꯄ꯭ꯔꯦꯛ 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 ꯄꯣꯛ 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 ꯆꯥꯛꯇꯅ ꯃꯌꯥꯝ꯫ ꯑꯗꯨꯅ ꯐꯦꯟ ꯑꯃ ꯂꯩꯕ꯭ꯔꯥ ꯍꯣꯔꯦꯟ ꯃꯌꯥꯝ ꯄꯨꯝꯅꯃꯛ ꯌꯦꯡꯃꯤꯟꯅꯔꯁꯤ꯫ ꯃꯌꯥꯝ ꯚꯦꯖꯤꯇꯦꯕꯜ ꯌꯣꯟꯕ ꯂꯣꯏꯔꯦ꯫ ꯄꯨꯡ 6ꯀ ꯃꯤꯅꯤꯠ 9ꯗ꯫ ꯁꯥ ꯃꯔꯣꯏ ꯄꯣꯠꯄꯨꯗꯤ ꯌꯥꯝ ꯄꯨꯔꯛꯇꯦ꯫ ꯈꯥꯃꯦꯟ ꯅꯨꯡꯃꯦꯟꯗꯣ 52 ꯂꯩꯔꯒ 55 ꯌꯣꯜꯂꯦ꯫ ꯑꯗꯨ ꯃꯌꯥꯝ ꯍꯧꯖꯤꯛ ꯌꯥꯝ ꯅꯨꯡꯉꯥꯏꯔꯦ꯫ ꯑꯗꯨꯅ ꯍꯧꯖꯤꯛ ꯑꯩꯈꯣꯏꯒꯤ ꯇꯦꯕꯜ ꯐꯦꯟ ꯑꯃ ꯂꯩꯔꯨꯔꯁꯤ ꯃꯌꯥꯝ, ꯑꯗꯨꯗꯤ ꯆꯠꯂꯁꯤ꯫ ꯃꯤ ꯂꯩꯔꯝꯗꯕꯗꯣ ꯐꯖꯅ ꯂꯩꯔꯦ, ꯗꯨꯀꯥꯟ ꯍꯥꯡꯉꯦ꯫ ꯔꯦꯗꯤꯑꯣ ꯂꯩꯔꯨꯔꯅꯤ꯫ ꯃꯥ ꯂꯩꯔꯦ, ꯃꯤ ꯐꯖꯅ ꯀꯨꯡꯉꯦ ꯍꯧꯖꯤꯛ, ꯃꯤ ꯐꯖꯅ ꯊꯣꯛꯂꯛꯑꯦ꯫ ꯔꯦꯗꯤꯑꯣ ꯂꯩꯐꯝꯗ ꯑꯃꯨꯛ ꯎꯠꯆꯔꯒꯦ꯫ ꯔꯦꯗꯤꯑꯣ ꯂꯩꯐꯝ, ꯐꯦꯟ ꯂꯩꯐꯝꯗ ꯑꯃꯨꯛ ꯌꯧꯔ ꯎꯠꯆꯔꯒꯦ ꯃꯌꯥꯝ꯫ ꯊꯝꯆꯦꯠ ꯅꯨꯡꯆꯦꯠ ꯀꯣꯠꯅꯕ ꯀꯩꯅꯣ ꯈꯪꯗꯦ ꯌꯥꯝ ꯌꯣꯜꯂꯦ꯫ ꯐꯦꯟ, ꯐꯦꯟ, ꯐꯦꯟ꯫ ꯑꯥꯗ ꯂꯩꯔꯦ꯫ ꯃꯤ ꯑꯗꯨꯛꯀꯤ ꯃꯇꯤꯛ ꯃꯔꯥꯡ ꯀꯥꯏꯅ ꯂꯩꯔꯦ꯫ ꯑꯣꯔꯕꯤꯁ ꯂꯩꯔꯦ ꯁꯤꯗꯅ꯫ ꯀꯩꯅꯣ, ꯁꯤꯂꯤꯡ ꯐꯦꯟ ꯀꯌꯥ ꯄꯤꯔꯦ? ꯐꯦꯟ ꯀꯌꯥ ꯄꯤꯔꯦ? ꯌꯦꯡꯒꯦ꯫ ꯂꯦꯝ ꯌꯥꯎꯕ ꯑꯣꯏꯔꯦ꯫ ꯀꯥꯡꯁꯣꯏ ꯆꯥꯒꯦ, ꯀꯥꯡꯁꯣꯏ ꯆꯥꯒꯦ꯫ ꯌꯥꯝ ꯇꯞꯄꯤꯗ꯫ ꯍꯋꯥꯏꯁꯦ ꯆꯥꯎ ꯍꯥꯏꯗꯤ ꯌꯥꯗꯦ꯫ ꯁꯦ, ꯑꯅꯤꯗꯤ ꯍꯥꯞꯄꯤ꯫ ꯁꯤ ꯃꯉꯥ ꯈꯛ ꯅꯞꯁꯤꯜꯂꯝꯃꯣ꯫ ꯇꯥꯏꯞ ꯁꯤꯒꯤꯅ ꯑꯣꯏꯔꯦꯀꯣ꯫ ꯑꯇꯩ ꯂꯩꯇ꯭ꯔꯦ ꯈꯟꯅꯤꯡꯉꯥꯏ꯫ ꯑꯃ ꯌꯦꯡꯒꯦ, ꯑꯃ꯫ ꯌꯥꯝ ꯐꯩ, ꯂꯦꯝ ꯌꯥꯎꯔꯦ꯫ ꯅꯨꯡꯁꯤꯠ ꯑꯗꯨꯝ ꯀꯟ ꯀꯟꯗꯦꯗꯅ꯫ ꯆꯥꯔꯖ ꯀꯝꯄꯅꯤꯒꯤꯅꯦ, ꯍꯧꯖꯤꯛ ꯆꯥꯔꯖ ꯂꯣꯏ ꯇꯧꯔꯅꯤ꯫ ꯁꯤ ꯌꯧꯗꯦ꯫ ꯆꯥꯔꯖ ꯂꯩꯇꯦ, ꯆꯥꯔꯖ ꯇꯧꯔꯅꯤ ꯍꯧꯖꯤꯛ꯫ ꯑꯥꯗꯒꯤ ꯂꯥꯛꯄꯗꯣ, ꯆꯥꯔꯖ ꯂꯥꯛꯇꯕꯅꯦ, ꯆꯥꯔꯖ ꯃꯅꯤꯄꯨꯔꯒꯤ ꯁꯤꯗ ꯂꯩꯔꯦ, ꯚꯩꯌꯥ, ꯑꯩꯈꯣꯏ ꯚꯩꯌꯥꯒꯤ ꯈꯪꯉꯦ ꯆꯪꯉꯦ꯫ ꯆꯥꯔꯖ ꯇꯧꯗꯗꯤ ꯑꯗꯨ ꯁꯨꯃꯥꯏꯅ ꯀꯃꯥꯏꯅ ꯇꯧꯗꯣꯏꯕ? ꯆꯥꯔꯖ ꯇꯧꯔꯒ꯫ ꯀꯩꯗꯤ ꯃꯈꯣꯟ 100 ꯄꯥꯔꯦ? ꯀꯩꯗꯤ ꯃꯈꯣꯟ 100 ꯄꯥꯔꯦ? ꯁꯤ ꯆꯥꯅꯤꯡꯉꯗꯣ ꯄꯦꯟꯅꯤꯀꯣ꯫ ꯌꯥꯎꯔꯝꯃꯅꯤ, 500꯫ 200꯫ ꯌꯥ, ꯁꯤ ꯀꯌꯥꯅꯣ? हाँ भैया। हाँ भाई। ꯌꯦꯡꯒꯦꯁꯦ꯫ ꯑꯇꯣꯞꯄ ꯍꯥꯟꯅ ꯌꯦꯡꯒꯦ꯫ ꯁꯤ ꯌꯦꯡꯒꯦꯕ꯫ भैया, 200 ꯄꯤꯔꯒꯦ꯫ हाँ। लास्ट क्या है? 250꯫ ꯅꯪꯒꯤ ꯃꯩꯗꯤ ꯁꯣꯜꯂꯦ, ꯑꯩ ꯄꯥꯝꯕ ꯋꯥꯔꯦꯅꯦ ꯁꯤ꯫ ꯃꯩꯗꯤ ꯆꯥꯔꯖ ꯇꯧꯔꯅꯤ, ꯍꯧꯖꯤꯛ ꯃꯩ ꯆꯥꯔꯖꯇ ꯍꯥꯞꯄ ꯅꯠꯇ꯭ꯔꯣ? 250 ꯄꯤꯔꯒꯦ, ꯂꯧꯔꯒꯦꯁꯦ꯫ ꯑꯃ ꯄꯤꯔꯣ꯫ ꯍꯥ? ꯂꯥꯁ ꯂꯨꯄꯥ 10 ꯍꯥꯞꯄꯒꯦ꯫ 60, 160, 260꯫ ꯍꯥ? ꯚꯩꯌꯥ, ꯑꯣꯏꯔꯣꯅꯦ, ꯑꯩꯁꯨ ꯁꯤꯗ ꯏꯟꯖꯥꯡ ꯅꯥꯄꯤ ꯌꯣꯟꯕ ꯅꯨꯄꯥꯅꯤꯅꯦ꯫ 300 ꯌꯥꯗ꯭ꯔꯦ, 260 ꯄꯤꯔꯣ, 40 ꯇꯧꯔꯦ꯫ ꯅꯪ ꯑꯣꯔꯗꯔ ꯄꯥꯏꯔꯝꯃꯤꯁꯦ꯫ ꯁꯦ, 40 ꯍꯟꯕꯤꯔꯣ ꯁꯦ꯫ ꯌꯥꯗꯦ, ꯌꯥꯗꯦ, ꯉꯝꯃꯣꯏ ꯑꯗꯨꯗꯤ꯫ ꯌꯥꯔꯦ, 270 ꯄꯤꯒꯦ, ꯌꯥꯔꯦ, ꯚꯩꯌꯥ, ꯚꯩꯌꯥ, 270꯫ ꯍꯥ? 280, ꯅꯪ 10 ꯔꯨꯄꯤꯌꯥ ꯅꯪ ꯑꯗꯨ ꯃꯗꯠ ꯇꯧꯔꯣ꯫ ꯂꯣꯏ ꯂꯧꯔꯦ, ꯁꯤꯗꯒꯤ ꯂꯣꯏ ꯂꯧꯔꯦ꯫ 300, 350ꯗ ꯂꯧꯔꯦ꯫ ꯁꯤꯅꯕꯨ ꯍꯦꯟꯅ ꯀꯟꯕ ꯅꯥꯕ, ꯁꯤꯅꯕꯨ ꯍꯦꯟꯅ ꯀꯜꯂꯤꯅꯦ꯫ ꯐꯦꯟꯗꯤ ꯁꯤꯅꯕꯨ ꯍꯨꯝꯃꯤꯅꯦ꯫ ꯍꯧꯒꯠꯂꯣ, ꯍꯧꯒꯠꯂꯣ, ꯌꯥꯔꯣꯏꯌꯦ꯫ ꯁꯤꯅ ꯀꯌꯥ ꯃꯄꯨꯟ ꯃꯆꯥ ꯑꯣꯏꯕ? ꯁꯤꯅꯕꯨ ꯍꯦꯟꯅ ꯍꯨꯝꯃꯤꯅꯦ, ꯁꯤꯅꯕꯨ꯫ ꯁꯤ ꯄꯥꯝꯒꯗ꯭ꯔꯣ ꯅꯪ? ꯆꯦꯔꯪꯗ ꯄꯦꯛ ꯇꯧꯔꯕ ꯌꯥ? ꯆꯦꯔꯪꯗ ꯑꯃꯨꯛ꯫ ꯐꯦꯟ ꯂꯩꯕ ꯂꯣꯏꯔꯦ ꯃꯌꯥꯝ꯫ ꯍꯣꯔꯦꯟꯗꯤ ꯅꯨꯡꯁꯥ ꯃꯩꯁꯥꯗ ꯈꯔ ꯈꯥꯡꯕ ꯉꯝꯃꯅꯤ꯫ ꯑꯗꯨꯗꯤ ꯆꯠꯂꯁꯤ ꯃꯌꯥꯝ ꯌꯨꯝꯗ꯫ ꯉꯁꯤꯒꯤ ꯑꯣꯏꯅꯗꯤ ꯏꯆꯤꯟ ꯏꯅꯥꯎ ꯃꯌꯥꯝ ꯄꯨꯝꯅꯃꯛꯇꯒꯤ ꯀꯥꯏꯅꯕ ꯌꯥꯊꯪ ꯅꯤꯖꯔꯤ꯫ ꯏꯆꯤꯟ ꯏꯅꯥꯎ ꯃꯌꯥꯝ ꯄꯨꯝꯅꯃꯛ ꯌꯥꯏꯐꯔꯦ꯫